Welcome back to my channel. ꯉꯁꯤꯁꯨ ꯃꯌꯥꯝꯕꯨ ꯑꯃꯨꯛꯀ ꯇꯔꯥꯝꯅ ꯑꯣꯛꯆꯔꯤ ꯇꯤꯡꯇꯣꯡ ꯏꯂꯤꯅ꯫ ꯑꯗꯨꯒ ꯉꯁꯤꯁꯨ ꯃꯌꯥꯝꯒꯤꯗꯃꯛꯇ ꯑꯅꯧꯕ ꯚꯤꯗꯤꯑꯣ ꯑꯃꯒ ꯂꯣꯏꯅ ꯂꯥꯛꯆꯔꯤ꯫ ꯍꯥꯏꯔꯤꯕ ꯚꯤꯗꯤꯑꯣ ꯑꯁꯤꯁꯨ ꯃꯌꯥꯝ ꯅꯨꯡꯉꯥꯏꯕ꯭ꯔꯥ ꯅꯨꯡꯉꯥꯏꯇꯕ꯭ꯔꯥ ꯌꯦꯡꯕꯤꯌꯨ꯫ ꯑꯍꯧꯕꯗꯒꯤꯅ ꯑꯔꯣꯏꯕ ꯐꯥꯎꯕ ꯌꯦꯡꯕꯤꯌꯨ, ꯆꯥꯛꯁꯟꯅ ꯌꯦꯡꯕꯤꯌꯨ꯫ ꯑꯗꯨꯒ ꯌꯦꯡꯕ ꯑꯗꯨꯝ ꯂꯥꯏꯛ ꯇꯧꯕꯤꯌꯣ꯫ ꯑꯗꯣꯝꯒꯤ ꯂꯥꯏꯛ ꯑꯃꯅ ꯑꯩꯉꯣꯟꯗ ꯌꯥꯝ ꯀꯥꯟꯅꯕ ꯐꯪꯉꯦ꯫ ꯑꯗꯨꯅ ꯌꯦꯡꯕ ꯍꯧꯕ ꯂꯥꯏꯛꯇꯤ ꯑꯗꯨꯝ ꯅꯝꯕꯤꯔꯣ꯫ ꯑꯗꯣ ꯍꯧꯖꯤꯛꯇꯤ ꯚꯤꯗꯤꯑꯣꯗꯣ ꯌꯦꯡꯃꯤꯟꯅꯔꯁꯦ꯫ ꯀꯩꯅꯣꯝꯃ, ꯉꯥꯏꯈꯣꯅꯦ, ꯑꯦꯛꯁꯀ꯭ꯌꯨꯁ ꯃꯤ꯫ ꯍꯥꯏ, ꯀꯩꯅꯣꯝꯃ ꯄꯩ ꯈꯣꯡꯒꯤꯗꯣ, ꯑꯁꯤꯒꯤꯗꯣ꯫ ꯂꯦꯐꯇ꯫ ꯔꯥꯏꯠꯇ ꯑꯣꯏ ꯃꯥꯜꯂꯦ, ꯔꯥꯏꯠꯇ ꯑꯣꯏ ꯃꯥꯜꯂꯦ꯫ ꯀꯩꯅꯣꯝꯃ ꯄꯛꯇꯕ꯭ꯔꯥ? ꯁꯨꯃꯥꯏꯅ ꯇꯧꯔꯒ, ꯁꯨꯃꯥꯏꯅ ꯇꯧꯅꯤ꯫ ꯑꯌꯥ, ꯉꯥꯏꯈꯣ, ꯉꯥꯏꯈꯣ, ꯑꯦꯛꯁꯀ꯭ꯌꯨꯁ ꯃꯤ, ꯉꯥꯏꯈꯣ, ꯉꯥꯏꯈꯣ, ꯉꯥꯏꯈꯣ꯫ ꯑꯩꯗꯣ ꯄ꯭ꯔꯦꯡ ꯑꯃ ꯇꯧꯕꯅꯦꯕ, ꯑꯗꯨꯗ ꯀꯦꯃꯦꯔꯥꯗ ꯂꯩꯕ꯫ ꯑꯝꯇꯪ ꯇꯧꯅꯦ꯫ ꯑꯁꯤꯗ, ꯑꯁꯤꯗ, ꯑꯁꯤꯗ꯫ ꯑꯁꯤꯗ, ꯑꯁꯤꯗ, ꯑꯁꯤꯗ ꯈꯨꯠ ꯊꯥꯡꯒꯠꯂꯤꯗꯣ꯫ Thank you. ꯁꯥꯎꯕ ꯌꯥꯗꯦꯀꯣ꯫ Thank you, thank you. ꯈꯣꯡꯗ, ꯈꯣꯡꯗ, ꯁꯨꯃꯥꯏꯅ ꯇꯧꯅꯤ, ꯑꯁꯣꯝꯒꯤꯗ, ꯑꯁꯣꯝꯒꯤꯗ꯫ ꯁꯣꯝꯗ, ꯁꯣꯝꯗ, ꯁꯣꯝꯗ꯫ ꯄꯛꯇ꯭ꯔꯣ? ꯍꯥ? ꯀꯩꯅꯣꯝꯃ ꯌꯥꯅꯕꯗꯧ ꯇꯧꯕ꯫ ꯄꯛꯏ, ꯁꯨꯃꯥꯏꯅ ꯇꯧꯕ, ꯈꯔ ꯁꯥꯡꯅ ꯆꯤꯡꯉꯤ꯫ ꯁꯥꯡꯅ ꯆꯤꯡꯕ ꯌꯥꯕ꯭ꯔꯥ ꯌꯦꯡꯉꯣ꯫ ꯀꯩꯅꯣ ꯉꯥꯏꯈꯣꯅꯦ꯫ ꯍꯦ, ꯍꯜꯂꯣ꯫ ꯇꯥꯗ꯭ꯔꯣ? ꯀꯩꯅꯣꯝ ꯄꯛꯑꯦ, ꯁꯣꯝꯒꯤꯗꯣ꯫ ꯁꯣꯝꯗ, ꯁꯣꯝꯗ, ꯁꯣꯝꯗ꯫ ꯁꯤꯒꯤꯗꯣ꯫ ꯑꯣꯏ ꯊꯪꯕꯗꯨꯗ, ꯑꯁꯣꯝꯒꯤꯗꯨꯗ꯫ ꯁꯣꯏꯔꯦ, ꯁꯣꯝꯗ, ꯁꯣꯝꯗ, ꯁꯣꯝꯗ꯫ ꯑꯁꯣꯝꯒꯤꯗꯨꯗ ꯀꯩꯅꯣꯝꯃ ꯄꯛꯑꯦ ꯍꯥꯏꯕ꯫ ꯁꯣꯝꯒꯤꯗꯣ, ꯁꯣꯝꯒꯤꯗꯣ꯫ ꯀꯩꯅꯣꯝꯃ ꯄꯛꯑꯦ ꯍꯥꯏꯕ, ꯐꯖꯅ ꯌꯦꯡꯉꯣ, ꯐꯖꯅ ꯌꯦꯡꯉꯣ, ꯀꯩꯅꯣꯝ ꯄꯛꯑꯦ꯫ ꯆꯠꯈ꯭ꯔꯦ꯫ ꯅꯪ ꯈꯣꯡꯗ ꯀꯩꯅꯣꯝ ꯄꯛꯑꯦ꯫ ꯁꯣꯝꯗ ꯂꯦꯐ ꯁꯥꯏꯗꯇꯨꯗ꯫ ꯑꯃ ꯀꯩꯅꯣꯝ ꯌꯥꯅꯩꯗꯣ ꯎꯗ꯭ꯔꯣ? ꯀꯩꯅꯣꯝ ꯌꯥꯅꯔꯦ, ꯀꯩꯅꯣꯝ ꯌꯥꯅꯔꯦ, ꯀꯩꯅꯣꯝ ꯌꯥꯅꯔꯦ꯫ ꯂꯦꯐꯇ ꯌꯦꯡꯉꯣ, ꯂꯦꯐ ꯁꯥꯏꯗꯇ, ꯂꯦꯐ ꯁꯥꯏꯗꯇꯣ꯫ ꯄꯛꯑꯦ, ꯌꯥꯅꯔꯦ ꯆꯠꯂꯦ, ꯑꯗꯨꯝ ꯌꯥꯅꯔꯦ ꯆꯠꯂꯦ꯫ ꯌꯥꯅꯔꯒ ꯌꯦꯡꯉꯣ, ꯌꯦꯡꯉꯣꯅꯦ꯫ ꯑꯁ, ꯑꯁꯦꯡꯕꯅꯤ, ꯌꯦꯡꯉꯣ, ꯌꯦꯡꯉꯣ꯫ ꯁꯨꯃꯥꯏꯅ ꯇꯧꯕ, ꯁꯨꯃꯥꯏꯅ ꯇꯧ ꯇꯩꯊꯣꯛꯑ ꯌꯦꯡꯉꯣ꯫ ꯄꯛꯑꯦ ꯍꯥꯏꯕ꯫ ꯐꯥꯒꯤ ꯇꯧꯕꯅꯦꯕ꯫ ꯑꯩ ꯄ꯭ꯔꯦꯡꯛ ꯑꯃ ꯇꯧꯔꯤꯅꯦꯕꯀꯣ꯫ ꯑꯗ ꯀꯦꯃꯦꯔꯥ ꯂꯩꯕꯗꯣ, ꯉꯥꯏꯈꯣ, ꯉꯥꯏꯈꯣ꯫ ꯄ꯭ꯔꯦꯡꯛ ꯇꯧꯕꯅꯦꯕꯀꯣ꯫ ꯁꯣ, ꯁꯤꯗ ꯀꯦꯃꯦꯔꯥ ꯂꯩ, ꯁꯤ ꯎꯕ꯭ꯔꯥ ꯌꯦꯡꯉꯣ꯫ ꯑꯗ ꯍꯥꯏ ꯑꯝꯇꯪ ꯇꯧꯔꯅꯤ꯫ ꯁꯤꯗꯤ, ꯁꯤꯗ꯫ ꯎꯕ꯭ꯔꯥ? ꯗꯗꯥ ꯍꯣꯏ ꯅꯣꯏꯗꯨ, ꯇꯨ, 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 ꯇꯨ꯫ ꯍꯥꯏ ꯑꯝꯇꯪ ꯇꯧꯕꯤꯌꯣ, ꯁꯨꯃꯥꯏꯅ ꯇꯧꯔ ꯈꯨꯠ ꯊꯥꯡꯒꯠꯂꯒ꯫ ꯁꯥꯔꯒꯤꯗꯣ ꯈꯣꯡꯅ ꯀꯩꯅꯣꯝ ꯄꯥꯏ꯫ ꯁꯤꯒꯤꯁꯦ꯫ ꯂꯦꯐꯇ, ꯂꯦꯐꯇ, ꯂꯦꯐꯇ꯫ ꯂꯦꯐꯇ ꯄꯛꯑꯦ꯫ ꯔꯥꯏꯠ ꯀꯩꯅꯣꯝ ꯄꯛꯑꯦ꯫ ꯐꯤ ꯑꯃ ꯌꯦꯠ ꯊꯪꯕꯩꯗꯣ꯫ ꯑꯣꯏ, ꯑꯣꯏ, ꯑꯣꯏ꯫ ꯍꯥ? ꯑꯦ, ꯅꯪ ꯈꯪꯉꯦ꯫ ꯅꯪ ꯈꯪꯉꯤ ꯀꯩꯅꯣ, ꯑꯦ꯫ ꯑꯩ ꯀꯃꯥꯏꯅ ꯈꯪꯉꯤꯕ? ꯑꯩ ꯌꯨꯇ꯭ꯌꯨꯕꯇ ꯅꯪꯒꯤ ꯀꯩꯅꯣ ꯇꯧꯕꯅꯦ꯫ ꯀꯩꯕ? ꯌꯨꯇ꯭ꯌꯨꯕꯇ ꯁꯕꯁꯀ꯭ꯔꯥꯏꯕ ꯇꯧꯕꯅꯦ꯫ ꯁꯕꯁꯀ꯭ꯔꯥꯏꯕ ꯇꯧꯕꯅꯦ꯫ ꯇꯤꯡꯇꯣꯡ ꯍꯥꯏꯕ ꯅꯠꯇ꯭ꯔꯣ? ꯇꯤꯡꯇꯣꯡ꯫ ꯑꯁꯦꯡꯕ ꯃꯥꯜꯂꯨꯔꯦ꯫ ꯀꯦꯃꯦꯔꯥꯗ ꯂꯩ꯫ ꯀꯥꯏꯗ? ꯍꯥꯏ꯫ ꯑꯩꯗꯤ ꯑꯁꯦꯡꯕ ꯃꯥꯜꯂꯨꯔꯦ ꯅꯪ ꯍꯧꯖꯤꯛꯀꯤꯗꯣ꯫ ꯕ꯭ꯔꯗꯔꯒꯤ ꯈꯣꯡꯗꯣ ꯀꯩꯅꯣꯝ ꯄꯛꯑꯦ꯫ ꯂꯦꯐꯇ꯫ ꯈꯣꯡꯗꯣ ꯀꯩꯅꯣꯝ ꯁꯨꯃꯥꯏꯅ ꯇꯧꯅꯤ꯫ ꯀꯩꯅꯣ, ꯈꯪꯕ꯭ꯔꯥ? ꯁꯨꯃꯥꯏꯅ ꯇꯧꯔꯒ ꯑꯝꯇ ꯌꯦꯡꯕꯤꯌꯨ꯫ ꯀꯩꯅꯣꯝꯗꯤ ꯄꯛꯈꯤꯕꯅꯦ꯫ ꯑꯦꯛꯁꯀ꯭ꯌꯨꯁ ꯃꯤ꯫ ꯀꯩꯅꯣꯝꯇ ꯍꯥꯏꯖꯔꯝꯒꯦ, ꯀꯩꯅꯣꯝꯇ ꯍꯥꯏꯖꯔꯝꯒꯦ꯫ ꯑꯩꯈꯣꯏꯗꯣ ꯀꯩꯅꯣꯝꯈꯛ ꯇꯧꯕꯅꯦꯕ, ꯄ꯭ꯔꯦꯡꯛ ꯇꯧꯕꯗꯣ ꯈꯪꯕ꯭ꯔꯥ? ꯐꯥꯒꯤ ꯇꯧꯕꯗꯣ꯫ ꯑꯗꯨꯗꯨꯒꯤ ꯄ꯭ꯔꯦꯡꯛ ꯚꯤꯗꯤꯑꯣ ꯑꯃꯈꯛ ꯁꯨꯠ ꯇꯧꯖꯕꯅꯦꯕꯀꯣ꯫ ꯑꯥꯗ ꯀꯦꯃꯦꯔꯥ ꯂꯩ꯫ ꯍꯥꯏ ꯑꯝꯇꯪ ꯇꯧꯕꯤꯌꯨꯅꯦ꯫ ꯑꯥꯗ꯫ Thank you. ꯑꯩ ꯗꯤꯁꯇꯔꯕ ꯇꯧꯔꯦꯀꯣ꯫ ꯑꯦꯛꯁꯀ꯭ꯌꯨꯁ ꯃꯤ꯫ ꯀꯩꯅꯣ ꯑꯃ ꯄꯛꯑꯦ ꯂꯦꯐ ꯁꯥꯏꯗꯇꯨꯗ, ꯁꯣꯝꯒꯤꯗꯨꯗ꯫ ꯁꯣꯝꯗ, ꯁꯣꯝꯗ ꯑꯣꯏꯔ ꯃꯥꯜꯂꯦ, ꯁꯣꯝꯗ꯫ ꯁꯨꯃꯥꯏꯅ ꯇꯧꯕ, ꯁꯨꯃꯥꯏꯅ ꯇꯧꯕ, ꯁꯨꯃꯥꯏꯅ ꯇꯧꯅꯤ꯫ ꯄꯣꯛꯄ꯫ ꯐꯥꯒꯤ ꯇꯧꯕꯅꯦꯕꯀꯣ, ꯑꯩ ꯄ꯭ꯔꯦꯡꯛ ꯑꯃꯈꯛ ꯇꯧꯕꯅꯦꯕꯀꯣ꯫ ꯑꯗꯨ ꯁꯤꯗ ꯑꯝꯇ ꯄꯤꯔꯛꯑꯣꯅꯦ꯫ ꯑꯗꯨꯒ ꯀꯦꯃꯦꯔꯥꯗ꯫ Thank you, ꯉꯥꯛꯇꯪ ꯗꯤꯁꯇꯔꯕ ꯇꯧꯔꯦ꯫ ꯁꯤꯁꯇꯔꯗꯣ ꯀꯩꯅꯣꯝꯃ ꯄꯩ ꯈꯣꯡꯗ꯫ ꯑꯗꯨ, ꯑꯁꯣꯝꯒꯤꯗꯣ ꯂꯦꯐꯇꯣ, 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 ꯂꯦꯐꯇꯣ꯫ ꯅꯠꯇꯦ, ꯔꯥꯏꯠꯇ, ꯔꯥꯏꯠꯇ꯫ ꯔꯥꯏꯠꯇ ꯀꯩꯅꯣꯝ ꯄꯩ꯫ ꯊꯥꯡꯒꯠꯂꯛꯎꯅꯦ꯫ ꯂꯦꯐꯇꯔꯣ? ꯀꯩꯅꯣꯝꯗꯤ ꯄꯛꯈꯤꯕꯅꯤ꯫ ꯀꯩꯅꯣꯝ ꯄꯛꯈꯤꯕꯅꯤ, ꯑꯁꯦꯡꯕ꯫ ꯉꯥꯏꯈꯣ, ꯉꯥꯏꯈꯣ꯫ ꯉꯥꯏꯈꯣ, ꯀꯩꯅꯣꯝ ꯍꯥꯏꯒꯦ꯫ ꯀꯩꯅꯣꯝ ꯄꯩ, ꯁꯤꯁꯇꯔ, ꯅꯪꯒꯤꯗꯣ꯫ ꯑꯦꯛꯁꯀ꯭ꯌꯨꯁ ꯃꯤ꯫ ꯀꯩꯅꯣꯝ ꯄꯩ ꯅꯪ ꯈꯣꯡꯗꯣ, ꯂꯦꯐꯇ, ꯂꯦꯐꯇ꯫ ꯑꯁꯣꯝꯗ ꯔꯥꯏꯠꯇ ꯌꯦꯡꯉꯨꯅꯦ꯫ ꯁꯨꯃꯥꯏꯅ ꯇꯧꯕ꯫ ꯁꯨꯃꯥꯏꯅ ꯇꯧꯅꯦ꯫ ꯀꯩꯅꯣꯝꯗꯤ ꯄꯛꯈꯤꯕꯅꯤ꯫ ꯄꯛꯇꯕ꯭ꯔꯣ? ꯁꯨꯃꯥꯏꯅ ꯑꯝꯇ ꯌꯦꯡꯉꯨꯅꯦ꯫ ꯎꯗ꯭ꯔꯣ? ꯀꯩꯅꯣꯝꯗꯤ ꯄꯛꯈꯤꯕꯅꯤ, ꯀꯩꯅꯣꯝꯗꯤ꯫ ꯉꯥꯏꯈꯣ, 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 ꯉꯥꯏꯈꯣ꯫ ꯁꯥꯎꯅꯨꯀꯣ, ꯑꯩꯗꯣ ꯄ꯭ꯔꯦꯡꯛ ꯇꯧꯕꯅꯦꯀꯣ꯫ ꯑꯩ ꯀꯦꯃꯦꯔꯥꯗ ꯌꯦꯡꯉꯨꯅꯦ꯫ ꯍꯥꯏꯗꯪ ꯇꯧꯕꯤꯌꯨꯅꯦ꯫ ꯁꯨꯃꯥꯏꯅ꯫ Thank you. ꯉꯥꯛꯇꯪ ꯗꯤꯁꯇꯔꯕ ꯇꯧꯔꯦꯀꯣ꯫ ꯃꯌꯥꯝ ꯚꯤꯗꯤꯑꯣꯗꯣ ꯀꯃꯥꯏꯅ ꯇꯧꯒꯦ ꯍꯥꯏꯕꯗꯨ ꯃꯈꯥꯗ ꯏꯕꯤꯔꯝꯃꯣ, ꯅꯨꯡꯉꯥꯏ ꯅꯨꯡꯉꯥꯏꯇꯦ꯫ ꯑꯗꯨꯒ ꯉꯁꯤꯒꯤ ꯌꯥꯝꯅ thank you so much ꯗꯗꯥ ꯃꯅꯣꯖ ꯑꯃꯗꯤ ꯗꯗꯥ ꯑꯃꯒꯤ ꯃꯃꯤꯡꯗꯣ ꯀꯥꯎꯊꯣꯛꯈ꯭ꯔꯦ꯫ ꯑꯗꯨꯒꯤꯗꯃꯛꯇ ꯍꯔꯥꯎꯖꯔꯦ꯫ ꯉꯁꯥꯏ ꯀꯩꯅꯣꯗꯤ ꯚꯤꯗꯤꯑꯣꯗꯣ ꯃꯕꯥꯅꯤꯗꯣ ꯄ꯭ꯔꯦꯡꯛ ꯇꯧꯕ ꯂꯣꯏꯔ ꯃꯇꯨꯡꯗ ꯑꯩꯈꯣꯏ ꯗꯗꯥ ꯏꯕꯥꯅꯤꯒꯤ ꯃꯇꯦꯡ ꯑꯗꯨꯝ ꯄꯥꯡꯉ ꯂꯩꯕꯤꯔꯦ꯫ ꯑꯌꯨꯛꯇ ꯃꯣꯏ ꯅꯝ ꯍꯦꯛ ꯂꯣꯏꯕꯗꯩ ꯑꯗꯨꯝ ꯊꯦꯡꯕꯧꯗ ꯃꯣꯏ ꯑꯗꯨꯝ ꯃꯇꯦꯡ ꯄꯥꯡꯉ ꯂꯩꯌꯦ꯫ ꯑꯗꯨꯒꯤꯗꯃꯛꯇ ꯌꯥꯝ ꯊꯥꯒꯠꯄ ꯐꯣꯡꯗꯣꯛꯆꯔꯤ ꯇꯤꯡꯇꯣꯡ ꯏꯟꯗꯤ ꯆꯦꯅꯦꯜꯗꯒꯤ꯫ ꯑꯗꯨꯒ ꯉꯁꯤꯒꯤ ꯅꯨꯃꯤꯠꯁꯤꯗ ꯚꯤꯗꯤꯑꯣꯁꯤ ꯌꯦꯡꯕꯤꯕ ꯇꯥꯔꯒꯗꯤ ꯀꯩꯅꯣꯝꯇ ꯁꯦꯡꯗꯣꯛꯆꯔꯝꯒꯦ꯫ ꯑꯩꯈꯣꯏꯒꯤ ꯚꯤꯗꯤꯑꯣꯁꯦ ꯀꯩꯅꯣ ꯈꯛꯇꯪ, ꯑꯩꯈꯣꯏꯒꯤ ꯂꯤꯡꯛꯁꯦ ꯈꯛꯇꯪ ꯁꯤꯌꯔ ꯇꯧꯕꯤꯌꯣ꯫ ꯑꯗꯨꯒ ꯚꯤꯗꯤꯑꯣ ꯑꯣꯏꯅ ꯗꯥꯎꯟꯂꯣꯗ ꯇꯧꯔꯀꯥꯟꯗ ꯐꯦꯁꯕꯨꯛꯇ ꯊꯥꯒꯠꯄꯗꯣ ꯃꯗꯨꯝꯇꯪꯗꯤ ꯇꯧꯕꯤꯒꯅꯣ꯫ ꯑꯩ ꯗꯤꯁꯀ꯭ꯔꯤꯞꯁꯟꯗꯁꯨ ꯑꯗꯨꯝ ꯏꯕꯅꯦ, ꯑꯗꯣ ꯐꯖꯅ ꯄꯥꯕꯤꯗ꯭ꯔꯕ ꯃꯥꯜꯂꯦ, ꯑꯗꯨꯝ ꯃꯔꯛꯇ ꯌꯥꯎꯋꯦ꯫ ꯑꯗꯨ ꯈꯤꯇꯪ ꯅꯨꯡꯉꯥꯏꯖꯗꯦ꯫ ꯑꯗꯨꯅ ꯃꯔꯝ ꯑꯣꯏꯔꯀꯥꯟꯗ ꯃꯌꯥꯝ ꯄꯨꯟꯅ ꯌꯦꯡꯃꯤꯟꯅꯁꯦ꯫ ꯑꯗꯨꯅ ꯁꯤꯌꯔ ꯈꯛꯇꯪ ꯇꯧꯕꯤꯌꯣ ꯂꯤꯡꯛꯇꯣ꯫ ꯑꯗꯨ ꯅꯠꯇꯅ ꯚꯤꯗꯤꯑꯣ ꯗꯥꯏꯔꯦꯛ ꯂꯧꯊꯔ ꯃꯇꯨꯡꯗ ꯁꯤꯌꯔ ꯇꯧꯕꯗꯨꯗꯤ ꯇꯧꯕꯤꯒꯅꯣ, ꯁꯤꯝꯇꯪ ꯍꯥꯏꯖꯔꯝꯒꯦ꯫ ꯑꯗꯨꯒ ꯉꯁꯤꯒꯤ ꯚꯤꯗꯤꯑꯣꯁꯦ ꯌꯦꯡꯕ ꯂꯣꯏꯔ ꯃꯇꯨꯡꯗ ꯂꯥꯏꯛ ꯇꯧꯕꯤꯔꯝꯃꯣ, ꯀꯃꯦꯟ ꯇꯧꯕꯤꯔꯝꯃꯣ, ꯁꯤꯌꯔ ꯇꯧꯕꯤꯔꯝꯃꯣ, ꯑꯗꯨꯒ ꯁꯕꯁꯀ꯭ꯔꯥꯏꯕ ꯇꯧꯕ, ꯍꯥꯏꯗꯤ ꯉꯁꯤꯒꯤ ꯚꯤꯗꯤꯑꯣꯁꯦ ꯌꯦꯡꯗ꯭ꯔꯤꯉꯩ, ꯍꯥꯏꯗꯤ ꯑꯇꯣꯞꯄ ꯁꯕꯁꯀ꯭ꯔꯥꯏꯕ ꯇꯧꯗꯕ ꯂꯩꯔꯒꯗꯤ ꯁꯕꯁꯀ꯭ꯔꯥꯏꯕꯁꯨ ꯇꯧꯕꯤꯔꯝꯃꯣ꯫ ꯑꯗꯨꯒ ꯉꯁꯤꯒꯤ ꯑꯣꯏꯅꯗꯤ ꯃꯌꯥꯝ ꯄꯨꯟꯅ ꯀꯥꯏꯅꯔꯁꯦ, ꯑꯗꯨꯒ ꯃꯊꯪꯒꯤ ꯚꯤꯗꯤꯑꯣꯒꯤꯗꯃꯛꯇ ꯑꯃꯨꯛ ꯉꯥꯏꯗꯨꯅ ꯂꯩꯕꯤꯌꯨ꯫